ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯨꯀꯤ ꯂꯥꯜꯍꯧꯂꯨꯞꯁꯤꯡꯒ ꯂꯩꯉꯥꯛꯀ ꯇꯧꯅꯔꯤꯕꯁꯨ ꯍꯟꯗꯣꯛꯅꯅꯕ ꯇꯛꯁꯤꯟꯈ꯭ꯔꯦ꯫ ꯃꯅꯤꯄꯨꯔꯒꯤ ꯀꯨꯀꯤ ꯂꯥꯜꯍꯧꯂꯨꯞ ꯖꯣꯃꯤ ꯔꯦꯚꯣꯂꯨꯁꯅꯔꯤ ꯑꯣꯔꯒꯅꯥꯏꯖꯦꯁꯟ, ZRO, Zomi revolutionary army ꯑꯃꯁꯨꯡ ꯀꯨꯀꯤ national organisation, KNO, Kuki national army, KNAꯒ ꯃꯅꯤꯄꯨꯔ ꯂꯩꯉꯥꯛ ꯑꯃꯁꯨꯡ ꯏꯟꯗꯤꯌꯥ ꯒꯚꯔꯟꯃꯦꯟꯠꯀ ꯄꯨꯟꯅ ꯁꯁꯄꯦꯟꯁꯟ ꯑꯣꯐ ꯑꯣꯄꯔꯦꯁꯟ ꯇꯧꯅꯔꯤꯕ ꯑꯁꯤ ꯈꯨꯗꯛꯇꯒꯤ ꯍꯟꯗꯣꯛꯄꯤꯌꯨ ꯍꯥꯏꯅ People's Alliance for Peace and Progress Manipur, PAPPMꯅ ꯂꯩꯉꯥꯛꯇ ꯑꯥꯄꯤꯜ ꯇꯧꯈ꯭ꯔꯦ꯫ PAPPMꯒꯤ ꯄ꯭ꯔꯦꯁꯤꯗꯦꯟꯠ M ꯕꯣꯕꯤꯅ ꯈꯨꯠꯌꯦꯛ ꯄꯤꯗꯨꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯍꯣꯝ ꯃꯤꯅꯤꯁꯇꯔ ꯑꯃꯤꯠ ꯁꯥꯍ ꯑꯃꯁꯨꯡ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯗ ꯊꯥꯕ ꯆꯦꯔꯣꯜ ꯑꯃꯅ ꯍꯥꯏ, ꯀꯨꯀꯤ ꯅꯦꯁꯅꯦꯜ ꯑꯥꯔꯃꯤ, KNAꯒ ꯃꯅꯤꯄꯨꯔ ꯒꯚꯔꯟꯃꯦꯟꯠ ꯑꯃꯁꯨꯡ ꯏꯟꯗꯤꯌꯥ ꯒꯚꯔꯟꯃꯦꯟꯠꯒ ꯍꯧꯈꯤꯕ ꯀꯨꯝꯖꯥ 2008ꯒꯤ ꯑꯥꯒꯁ 22ꯗ ꯁꯁꯄꯦꯟꯁꯟ ꯑꯣꯐ ꯑꯣꯄꯔꯦꯁꯟ ꯈꯨꯠꯌꯦꯛ ꯄꯤꯅꯗꯨꯅ ꯁꯤꯖꯐꯥꯌꯔ ꯆꯠꯅꯔꯛꯈꯤ꯫ ꯂꯣꯏꯅꯅ ꯆꯍꯤ ꯑꯁꯤꯃꯛꯇꯗꯒꯤ ꯖꯣꯃꯤ ꯔꯦꯚꯣꯂꯨꯁꯅꯔꯤ ꯑꯣꯔꯒꯅꯥꯏꯖꯦꯁꯟ, ꯖꯣꯃꯤ ꯔꯦꯚꯣꯂꯨꯁꯅꯔꯤ ꯑꯥꯔꯃꯤꯒꯁꯨ ꯁꯁꯄꯦꯟꯁꯟ ꯑꯣꯐ ꯑꯣꯄꯔꯦꯁꯟ ꯆꯠꯅꯗꯨꯅ ꯂꯥꯛꯂꯤꯕꯅꯤ꯫ ꯆꯨꯗ ꯂꯩꯅꯔꯤꯕ ꯂꯥꯜꯍꯧꯂꯨꯞꯁꯤꯡ ꯑꯁꯤꯅ ꯀꯣꯟꯕ ꯃꯐꯝꯁꯤꯡꯗ ꯄꯣꯄꯤ ꯊꯥꯕꯒꯤ ꯆꯥꯡ ꯀꯥ ꯍꯦꯟꯅ ꯋꯥꯡꯈꯠꯂꯛꯄ ꯊꯦꯡꯅꯔꯤ꯫ ꯃꯁꯤꯗꯁꯨ ꯅꯠꯇꯅ ꯃꯅꯤꯄꯨꯔꯗ ꯃꯌꯥꯏ ꯀꯥꯕ ꯗ꯭ꯔꯒ ꯂꯂꯣꯟꯕꯒꯤ ꯆꯥꯡꯁꯨ ꯂꯦꯞꯇꯅ ꯍꯦꯟꯒꯠꯂꯛꯂꯤ꯫ ꯍꯥꯏꯔꯤꯕ ꯂꯥꯜꯍꯧꯂꯨꯞꯁꯤꯡ ꯑꯁꯤꯅ ꯃ꯭ꯌꯥꯟꯃꯥꯔ ꯃꯆꯥ ꯀꯌꯥꯃꯔꯨꯝ ꯃꯅꯤꯄꯨꯔꯗ ꯄꯨꯁꯤꯜꯂꯛꯇꯨꯅ ꯈꯨꯟꯗꯥꯍꯟꯅꯅꯕ ꯍꯣꯠꯅꯔꯛꯂꯤ꯫ ꯃꯁꯤꯒꯤꯁꯨ ꯃꯊꯛꯇ ꯆꯤꯡꯒꯤ ꯂꯝꯁꯤꯡꯗ ꯅꯝꯗꯨꯅ ꯄꯩꯁꯥ ꯈꯥꯏꯕꯒꯤ ꯊꯕꯛꯁꯨ ꯆꯥꯡ ꯋꯥꯡꯈꯠꯂꯛꯂꯤ꯫ ꯆꯦꯔꯣꯜ ꯑꯁꯤꯅ ꯃꯈꯥ ꯇꯥꯅ ꯍꯥꯏ, ꯀꯨꯀꯤ ꯅꯦꯁꯅꯦꯜ ꯑꯥꯔꯃꯤꯒꯤ ꯄ꯭ꯔꯦꯁꯤꯗꯦꯟꯠ ꯑꯃꯁꯨꯡ ꯁꯨꯄ꯭ꯔꯤꯝ ꯀꯃꯥꯟꯗꯔ ꯑꯣꯏꯅ ꯊꯕꯛ ꯄꯨꯔꯤꯕ P ꯁꯣꯌꯥꯡ ꯍꯥꯎꯀꯤꯞ ꯑꯁꯤ ꯃ꯭ꯌꯥꯟꯃꯥꯔꯒꯤ ꯁꯥꯒꯥꯏ ꯗꯤꯕꯤꯖꯟꯒꯤ ꯃꯅꯨꯡ ꯆꯟꯅ ꯂꯩꯕ ꯃꯣꯜꯅꯣꯏ ꯚꯤꯂꯦꯖꯇ ꯄꯣꯛꯄꯅꯤ꯫ ꯃꯁꯤꯗꯁꯨ ꯅꯠꯇꯅ KNOꯒꯤ ꯁ꯭ꯄꯣꯛꯁꯄꯔꯁꯟ ꯑꯣꯏꯔꯤꯕ ꯗꯣꯛꯇꯔ ꯁꯥꯏꯂꯦꯟ ꯍꯥꯎꯀꯤꯞ ꯑꯁꯤꯒꯤ ꯃꯃꯥ ꯑꯁꯤꯁꯨ ꯃ꯭ꯌꯥꯟꯃꯥꯔꯤꯁꯤꯡꯒ ꯌꯥꯝꯅ ꯑꯆꯦꯠꯄ ꯃꯔꯤ ꯂꯩꯅꯕ ꯃꯤꯑꯣꯏ ꯑꯃꯅꯤ꯫ ꯑꯃꯔꯣꯝꯗ ZRAꯒꯤ ꯄ꯭ꯔꯦꯁꯤꯗꯦꯟꯠ ꯊꯥꯡꯈ꯭ꯌꯥꯟ ꯄꯥꯎ ꯑꯁꯤꯁꯨ ꯃ꯭ꯌꯥꯟꯃꯥꯔꯒꯤ ꯆꯤꯟ ꯁ꯭ꯇꯦꯠ ꯃꯅꯨꯡ ꯆꯟꯅ ꯂꯩꯕ ꯄꯥꯝꯈ꯭ꯋꯥꯜ ꯚꯤꯂꯦꯖꯇ ꯄꯣꯛꯈꯤꯕ ꯃꯤꯑꯣꯏ ꯑꯃꯅꯤ꯫ ꯃꯍꯥꯛꯀꯤ ꯒ꯭ꯔꯦꯖꯨꯑꯦꯁꯟ ꯑꯁꯤꯁꯨ ꯃꯟꯗꯂꯦ ꯌꯨꯅꯤꯚꯔꯁꯤꯇꯤꯗ ꯀꯨꯝꯖꯥ 1984ꯗ ꯕꯦꯆꯂꯔ ꯑꯣꯐ ꯁꯥꯏꯟꯁꯀꯤ ꯗꯤꯒ꯭ꯔꯤ ꯐꯪꯈꯤꯕꯅꯤ꯫ ꯂꯣꯏꯅꯅ ꯃꯥꯁꯇꯔ ꯗꯤꯒ꯭ꯔꯤꯁꯨ ꯀꯨꯝꯖꯥ 1988ꯗ ꯔꯦꯡꯒꯨꯟ ꯌꯨꯅꯤꯚꯔꯁꯤꯇꯤꯗꯒꯤ ꯐꯪꯂꯛꯈꯤꯕꯅꯤ꯫ ꯃꯍꯥꯛ ꯖꯣꯃꯤ ꯅꯦꯁꯅꯦꯜ ꯀꯣꯡꯒ꯭ꯔꯦꯁꯀꯤ ꯖꯦꯅꯔꯦꯜ ꯁꯦꯀ꯭ꯔꯦꯇꯔꯤ ꯑꯣꯏꯅ ꯀꯨꯝꯖꯥ 1991 ꯐꯥꯎꯕ ꯊꯧ ꯄꯨꯔꯝꯈꯤ꯫ ꯑꯁꯤꯒꯨꯝꯕ ꯀꯌꯥ ꯑꯁꯤꯒꯤ ꯃꯊꯛꯇ ꯍꯥꯏꯔꯤꯕ ꯂꯨꯞꯁꯤꯡ ꯑꯁꯤꯅ ꯃꯈꯣꯏ ꯃꯈꯣꯏꯒꯤ ꯃꯔꯅꯥꯏ ꯑꯣꯏꯕ ꯏꯟꯇꯔꯦꯁꯇ ꯊꯕꯛ ꯊꯧꯔꯝ ꯀꯌꯥꯃꯔꯨꯝ ꯆꯠꯊꯗꯨꯅ ꯂꯥꯛꯂꯤ꯫ ꯃꯔꯝ ꯑꯁꯤꯅ ꯁꯦꯟꯇ꯭ꯔꯦꯜ ꯒꯚꯔꯟꯃꯦꯟꯠ ꯑꯃꯁꯨꯡ ꯃꯅꯤꯄꯨꯔ ꯒꯚꯔꯟꯃꯦꯟꯠ ꯑꯅꯤꯅ ꯂꯨꯞꯁꯤꯡ ꯑꯁꯤꯒ ꯁꯁꯄꯦꯟꯁꯟ ꯑꯣꯐ ꯑꯣꯄꯔꯦꯁꯟ ꯍꯧꯖꯤꯛ ꯐꯥꯎꯕ ꯆꯠꯊꯗꯨꯅ ꯂꯥꯛꯂꯤꯕꯁꯤ ꯋꯥ ꯑꯣꯏꯅꯤꯡꯉꯥꯏ ꯑꯣꯏꯔꯦ꯫ ꯂꯨꯞꯁꯤꯡ ꯑꯁꯤꯅ ꯍꯧꯈꯤꯕ ꯆꯍꯤ ꯈꯔ ꯑꯁꯤꯗ ꯃ꯭ꯌꯥꯟꯃꯥꯔꯗꯒꯤ ꯃꯤꯑꯣꯏ ꯀꯌꯥꯃꯔꯨꯝ ꯁ꯭ꯇꯦꯠ ꯑꯁꯤꯗ ꯄꯨꯁꯤꯟꯗꯨꯅ ꯏꯟꯗꯤꯌꯥꯒꯤ ꯂꯣ ꯋꯥꯡꯃꯗ ꯈꯨꯟꯗꯥꯍꯟꯗꯨꯅ ꯊꯝꯂꯤ ꯍꯥꯏꯕꯁꯤ ꯈꯨꯗꯝ ꯆꯥꯡꯗꯝ ꯂꯩꯈ꯭ꯔꯕꯅꯤ꯫ ꯃꯔꯝ ꯑꯁꯤꯅ ꯂꯨꯞꯁꯤꯡ ꯑꯁꯤꯒ ꯃꯈꯥ ꯇꯥꯅ ꯑꯗꯨꯃꯛ ꯁꯁꯄꯦꯟꯁꯟ ꯑꯣꯐ ꯑꯣꯄꯔꯦꯁꯟ ꯇꯧꯅꯕ ꯑꯁꯤꯅ ꯏꯟꯗꯤꯌꯥꯒꯤ ꯑꯄꯨꯟꯕꯒꯤ ꯅꯦꯁꯅꯦꯜ ꯁꯦꯀ꯭ꯌꯨꯔꯤꯇꯤꯗ ꯑꯀꯥꯏꯕ ꯑꯣꯏꯔꯛꯀꯅꯤ꯫ ꯑꯉꯥꯡ ꯃꯀꯣꯛꯇ ꯁꯤꯡꯖꯪ ꯊꯝꯗꯨꯅ ꯋꯥꯔꯛꯂꯨꯕꯗ ꯆꯦꯟꯅꯕ ꯑꯍꯨꯝ ꯐꯥꯔꯦ꯫ ꯆꯍꯤ ꯅꯧꯔꯤꯕ ꯑꯉꯥꯡ ꯅꯨꯄꯥ ꯃꯆꯥ ꯑꯃꯒꯤ ꯃꯀꯣꯛꯇ ꯁꯤꯡꯖꯪ ꯊꯝꯂꯒ ꯋꯥꯔꯛꯅꯅꯕ ꯍꯣꯠꯅꯔꯨꯕ ꯃꯤꯑꯣꯏ, ꯃꯗꯨꯕꯨ ꯚꯤꯗꯤꯑꯣ ꯀꯥꯞꯂꯨꯕ ꯃꯤꯑꯣꯏ ꯑꯃꯁꯨꯡ ꯁꯣꯁꯤꯌꯦꯜ ꯃꯤꯗꯤꯌꯥꯗ ꯑꯞꯂꯣꯗ ꯇꯧꯔꯨꯕ ꯃꯤꯑꯣꯏ ꯑꯍꯨꯝ ꯄꯨꯂꯤꯁꯅ ꯐꯥꯒꯠꯈ꯭ꯔꯦ꯫ ꯍꯧꯈꯤꯕ ꯅꯨꯃꯤꯠ ꯈꯔꯅꯤꯒꯤ ꯃꯃꯥꯡꯗ ꯐꯦꯁꯕꯨꯛꯇ ꯑꯞꯂꯣꯗ ꯇꯧꯔꯛꯈꯤꯕ ꯄꯣꯁꯠ ꯑꯃꯗ ꯆꯍꯤ ꯅꯧꯔꯤꯕ ꯅꯨꯄꯥ ꯃꯆꯥ ꯑꯃꯒꯤ ꯃꯀꯣꯛꯇ ꯁꯤꯡꯖꯪ ꯊꯝꯂꯒ ꯀꯤꯍꯟꯗꯨꯅ ꯋꯥ ꯍꯪꯕꯒꯤ ꯊꯧꯗꯣꯛ ꯑꯗꯨꯒ ꯃꯔꯤ ꯂꯩꯅꯅ ꯐꯥꯒꯠꯂꯕ ꯃꯤꯑꯣꯏꯁꯤꯡ ꯑꯗꯨꯗꯤ ꯁꯪꯒꯥꯌꯨꯝꯐꯝ ꯆꯦꯔꯥꯄꯨꯔ ꯄꯥꯔꯠ 2ꯗꯒꯤ MD Akbar, ꯆꯍꯤ 29, ꯑꯄꯣꯛꯄ ꯂꯩꯈꯤꯗ꯭ꯔꯕ MD ꯇꯥꯍꯤꯔ ꯑꯂꯤ ꯑꯃꯁꯨꯡ MD ꯅꯥꯖꯤꯔ, ꯆꯍꯤ 22, ꯑꯄꯣꯛꯄ MD ꯔꯍꯤꯃꯨꯗꯤꯟ, ꯂꯣꯏꯅꯅ ꯂꯤꯂꯣꯡ ꯑꯧꯔꯩꯕꯤ ꯇꯨꯔꯦꯜ ꯑꯍꯟꯕꯤ ꯎꯄꯥꯛꯊꯣꯡ ꯃꯊꯛꯇꯒꯤ MD ꯌꯥꯁꯤꯔ ꯑꯍꯃꯗ, ꯑꯄꯣꯛꯄ ꯂꯤꯌꯥꯀꯠ ꯑꯂꯤ ꯀꯧꯏ ꯍꯥꯏꯔꯤ꯫ ꯁꯣꯁꯤꯌꯦꯜ ꯃꯤꯗꯤꯌꯥꯒꯤ ꯄꯣꯁꯠ ꯑꯗꯨꯒ ꯃꯔꯤ ꯂꯩꯅꯅ ꯁꯥꯏꯕꯔ ꯀ꯭ꯔꯥꯏꯝ ꯄꯨꯂꯤꯁ ꯁ꯭ꯇꯦꯁꯟ ꯂꯧꯈꯠꯄ ꯀꯦꯁ ꯑꯃꯗ ꯊꯧꯕꯥꯜ ꯗꯤꯁꯇ꯭ꯔꯤꯛ ꯄꯨꯂꯤꯁꯀꯤ ꯇꯤꯝ ꯑꯃꯅ ꯃꯈꯣꯏ ꯑꯍꯨꯝ ꯐꯥꯒꯠꯂꯕ ꯃꯇꯨꯡ ꯏꯝꯐꯥꯜ ꯄꯨꯂꯤꯁ ꯁ꯭ꯇꯦꯁꯟꯗ ꯈꯨꯠꯁꯤꯟꯅꯔꯛꯈꯤꯕꯅꯤ ꯍꯥꯏꯅ ꯄꯨꯂꯤꯁꯀꯤ ꯄꯥꯎꯅ ꯍꯥꯏꯔꯤ꯫ ꯚꯤꯗꯤꯑꯣ ꯑꯗꯨ ꯌꯥꯁꯤꯔ ꯑꯍꯃꯗꯅ ꯐꯦꯁꯕꯨꯛꯇ ꯄꯣꯁꯠ ꯇꯧꯔꯨꯕꯗꯒꯤ ꯁꯣꯁꯤꯌꯦꯜ ꯃꯤꯗꯤꯌꯥꯗ ꯚꯥꯏꯔꯦꯜ ꯆꯠꯂꯛꯈꯤꯕꯅꯤ꯫ ꯂꯣꯏꯅꯅ ꯄꯣꯁꯠ ꯑꯗꯨꯕꯨ ꯌꯦꯡꯈꯤꯕ ꯃꯤꯑꯣꯏꯁꯤꯡꯅ ꯑꯉꯥꯡꯁꯤꯡꯗ ꯇꯝꯊꯤꯕ ꯃꯑꯣꯡꯗ ꯁꯤꯡꯖꯪ ꯃꯀꯣꯛꯇ ꯊꯝꯂꯒ ꯀꯤꯍꯟ ꯈꯪꯍꯟꯕꯒ ꯃꯔꯤ ꯂꯩꯅꯅ ꯆꯠꯊꯈꯤꯕ ꯊꯧꯑꯣꯡ ꯑꯗꯨꯗ ꯄꯦꯟꯗꯕ ꯐꯣꯡꯗꯣꯛꯈꯤꯕꯅꯤ꯫ ꯍꯤꯔꯝ ꯑꯁꯤꯒ ꯃꯔꯤ ꯂꯩꯅꯅ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯗꯥꯏꯔꯦꯛꯇꯔ NG ꯎꯇꯝꯅ ꯍꯥꯏ, ꯑꯁꯤꯒꯨꯝꯕ ꯊꯧꯑꯣꯡ ꯑꯁꯤ ꯀꯅꯥꯒꯨꯝꯕꯅ ꯐꯥꯒꯤ ꯑꯣꯏꯅ ꯇꯧꯕ ꯑꯣꯏꯔꯝꯕꯗꯤ ꯌꯥꯏ, ꯑꯗꯨꯕꯨ ꯃꯁꯤꯅ ꯆꯍꯤ ꯅꯧꯔꯤꯕ ꯑꯉꯥꯡ ꯑꯗꯨꯒꯤ ꯋꯥꯈꯜꯗ ꯄꯤꯔꯝꯒꯗꯕ ꯆꯩꯊꯦꯡ ꯑꯗꯨ ꯈꯪꯕꯤꯕ ꯆꯪꯏ꯫ ꯀꯔꯤ ꯋꯥꯈꯜꯂꯣꯟꯗꯒꯤ ꯑꯁꯤꯒꯨꯝꯕ ꯊꯧꯑꯣꯡ ꯑꯗꯨ ꯆꯠꯊꯕꯅꯣ ꯍꯥꯏꯕꯗꯨ ꯆꯞ ꯆꯥꯅ ꯈꯪꯗꯣꯛꯄꯒ ꯂꯣꯏꯅꯅ ꯀꯩꯔꯣꯏ ꯂꯩꯀꯥꯏ ꯑꯗꯨꯒꯤ ꯃꯤꯌꯥꯝꯒꯤ ꯋꯥꯈꯜꯂꯣꯟ ꯑꯗꯨ ꯈꯪꯗꯣꯛꯂꯕ ꯃꯇꯨꯡꯗ ꯊꯧꯑꯣꯡ ꯑꯗꯨ ꯆꯠꯊꯔꯤꯕꯁꯤꯡ ꯑꯃꯁꯨꯡ ꯑꯉꯥꯡ ꯑꯗꯨꯕꯨ ꯀꯥꯎꯟꯁꯦꯂꯤꯡ ꯄꯤꯕꯒꯤ ꯇꯉꯥꯏꯐꯗꯕ ꯂꯩꯕꯅ ꯗꯤꯄꯥꯔꯠꯃꯦꯟꯠꯀꯤ ꯃꯥꯏꯀꯩꯗꯒꯤ ꯃꯈꯣꯏꯕꯨ ꯅꯤꯡꯊꯤꯅ ꯀꯥꯎꯟꯁꯦꯂꯤꯡ ꯄꯤꯅꯅꯕ ꯊꯧꯔꯥꯡ ꯇꯧꯔꯦ ꯍꯥꯏꯈꯤ꯫ ꯅꯥꯀꯜ ꯑꯃꯔꯣꯝꯗꯅ ꯄꯨꯂꯤꯁ ꯀꯣꯟꯁꯇꯦꯕꯜ ꯑꯃꯅ ꯂꯣꯏꯅꯕꯤ ꯃꯆꯥꯅꯨꯄꯤ ꯎꯇꯨꯞꯅ ꯊꯣꯝꯗꯨꯅ ꯍꯥꯠꯈ꯭ꯔꯦ꯫ ꯀꯥꯡꯄꯣꯛꯄꯤ ꯄꯨꯂꯤꯁ ꯁ꯭ꯇꯦꯁꯟꯗ ꯀꯣꯟꯁꯇꯦꯕꯜ ꯑꯣꯏꯅ ꯊꯕꯛ ꯇꯧꯕ ꯃꯤꯑꯣꯏ ꯑꯃꯅ ꯃꯁꯥꯃꯛꯀꯤ ꯅꯨꯄꯤ ꯑꯃꯗꯤ ꯆꯍꯤ 9 ꯔꯣꯝꯗ ꯉꯥꯏꯔꯤꯕ ꯃꯆꯥꯅꯨꯄꯤꯕꯨ ꯎꯇꯨꯞꯅ ꯊꯣꯝꯂꯒ ꯍꯥꯠꯈ꯭ꯔꯦ ꯍꯥꯏꯔꯤ꯫ ꯄꯨꯂꯤꯁꯇꯒꯤ ꯐꯪꯕ ꯄꯥꯎꯗ ꯊꯧꯗꯣꯛ ꯑꯁꯤ ꯀꯥꯡꯄꯣꯛꯄꯤ ꯗꯤꯁꯇ꯭ꯔꯤꯛꯀꯤ ꯁꯕꯔꯃꯥꯏꯅꯥ ꯄꯨꯂꯤꯁ ꯁ꯭ꯇꯦꯁꯟꯅ ꯀꯣꯟꯕ ꯒꯦꯜꯕꯨꯡ ꯈꯨꯜꯗ ꯉꯁꯤ ꯑꯌꯨꯛ ꯑꯉꯟꯕ ꯄꯨꯡ 3ꯔꯣꯝ ꯇꯥꯕ ꯃꯇꯝꯗ ꯊꯣꯛꯈꯤ꯫ ꯊꯧꯗꯣꯛ ꯑꯗꯨꯗ ꯆꯦꯟꯅꯔꯤꯕ ꯄꯨꯂꯤꯁ ꯀꯣꯟꯁꯇꯦꯕꯜ ꯑꯗꯨ ꯀꯥꯡꯄꯣꯛꯄꯤ ꯄꯨꯂꯤꯁ ꯁ꯭ꯇꯦꯁꯟꯒꯤ ꯇꯤꯝꯅ ꯐꯥꯔꯦ꯫ ꯐꯥꯔꯕ ꯀꯣꯟꯁꯇꯦꯕꯜ ꯑꯗꯨꯒꯤ ꯃꯃꯤꯡ ꯍꯣꯜꯈꯣꯃꯪ, ꯍꯧꯈꯤꯕ ꯆꯍꯤ 35, ꯑꯄꯣꯛꯄ ꯂꯩꯈꯤꯗ꯭ꯔꯕ ꯊꯥꯡꯈꯣꯡꯉꯥꯝ ꯀꯧꯏ, ꯒꯦꯜꯕꯨꯡ ꯚꯤꯂꯦꯖꯇꯒꯤꯅꯤ꯫ ꯃꯍꯥꯛ ꯀꯥꯡꯄꯣꯛꯄꯤ ꯄꯨꯂꯤꯁ ꯁ꯭ꯇꯦꯁꯟꯗ ꯄꯣꯁꯇꯤꯡ ꯇꯥꯕꯅꯤ꯫ ꯃꯍꯥꯛ ꯋꯥꯈꯜꯒꯤ ꯂꯥꯏꯅꯥ ꯂꯩꯕꯗꯒꯤ ꯍꯧꯖꯤꯛ ꯑꯦꯕꯁꯦꯟꯠꯇ ꯂꯩꯕꯅꯤ꯫ ꯃꯍꯥꯛꯅ ꯎꯇꯨꯞꯅ ꯊꯣꯝꯗꯨꯅ ꯍꯥꯠꯈ꯭ꯔꯕ ꯃꯍꯥꯛꯀꯤ ꯅꯨꯄꯤ ꯑꯗꯨꯒꯤ ꯃꯃꯤꯡ ꯇꯦꯡꯕꯦꯝ, ꯆꯍꯤ 45, ꯑꯃꯗꯤ ꯃꯍꯥꯛꯀꯤ ꯃꯆꯥꯅꯨꯄꯤ ꯑꯗꯨꯅ ꯅꯥꯏꯁꯤꯡꯊꯦꯝ, ꯆꯍꯤ 9ꯅꯤ꯫ ꯊꯧꯗꯣꯛ ꯑꯗꯨꯒꯤ ꯄꯥꯎ ꯍꯦꯛ ꯐꯪꯕꯒ ꯁꯕꯔꯃꯥꯏꯅꯥ ꯄꯨꯂꯤꯁ ꯁ꯭ꯇꯦꯁꯟꯗ ꯀꯣꯟꯁꯇꯦꯕꯜ ꯑꯗꯨꯒꯤ ꯃꯌꯨꯝꯗ ꯆꯪꯁꯤꯟꯕꯗ ꯃꯃꯥ ꯃꯆꯥꯒꯤ ꯑꯁꯤꯕ ꯍꯛꯆꯥꯡ ꯑꯗꯨ ꯁꯨꯃꯥꯡꯗ ꯇꯥꯗꯨꯅ ꯂꯩꯔꯝꯕ ꯊꯦꯡꯅꯈꯤ꯫ ꯀꯣꯟꯁꯇꯦꯕꯜ ꯑꯗꯨꯁꯨ ꯃꯌꯨꯝꯗ ꯂꯩꯔꯝꯕꯗꯒꯤ ꯐꯥꯈꯤ꯫ ꯁꯕꯔꯃꯥꯏꯅꯥ ꯄꯨꯂꯤꯁ ꯁ꯭ꯇꯦꯁꯟꯒꯤ ꯇꯤꯝ ꯑꯗꯨꯅ ꯐꯣꯔꯦꯟꯁꯤꯛ ꯁꯥꯏꯟꯁ ꯂꯦꯕꯣꯔꯦꯇꯔꯤꯗ ꯄꯥꯎ ꯄꯤꯕꯗꯒꯤ ꯃꯣꯕꯥꯏꯜ ꯐꯣꯔꯦꯟꯁꯤꯛ ꯁꯥꯏꯟꯁꯀꯤ ꯇꯤꯝ ꯑꯃ ꯏꯝꯐꯥꯜꯗꯒꯤ ꯆꯪꯁꯤꯟꯗꯨꯅ ꯊꯧꯗꯣꯛ ꯊꯣꯛꯐꯝ ꯑꯗꯨ ꯀꯨꯞꯅ ꯌꯦꯡꯁꯤꯟꯈꯤ꯫ ꯇꯨꯡꯗ ꯑꯁꯤꯕ ꯍꯛꯆꯥꯡ ꯑꯅꯤ ꯁꯕꯔꯃꯥꯏꯅꯥ ꯄꯨꯂꯤꯁ ꯁ꯭ꯇꯦꯁꯟꯒꯤ ꯇꯤꯝꯅ ꯂꯧꯈꯠꯂꯒ ꯄꯣꯁꯠꯃꯣꯔꯇꯦꯝꯒꯤꯗꯃꯛ ꯔꯤꯝꯁꯀꯤ ꯃꯣꯔꯒꯇ ꯊꯝꯈ꯭ꯔꯦ꯫ ꯊꯧꯗꯣꯛ ꯑꯗꯨꯒ ꯃꯔꯤ ꯂꯩꯅꯅ ꯁꯕꯔꯃꯥꯏꯅꯥ ꯄꯨꯂꯤꯁ ꯁ꯭ꯇꯦꯁꯟꯗ ꯀꯦꯁ ꯑꯃ ꯂꯧꯈꯠꯂꯦ ꯍꯥꯏꯔꯤ꯫ ꯁꯥꯟꯅꯕꯒꯤ ꯄꯥꯎꯗ, ꯐꯤꯐꯥ ꯋꯥꯔꯜ ꯀꯞ 2022, ꯅꯦꯗꯔꯂꯦꯟꯁꯅ USA ꯃꯥꯏꯊꯤꯕ ꯄꯤꯔꯝꯂꯒ ꯀ꯭ꯋꯥꯔꯇꯔ ꯐꯥꯏꯅꯦꯜ ꯆꯪꯕ ꯑꯍꯥꯟꯕ ꯇꯤꯝ ꯑꯣꯏꯈ꯭ꯔꯦ꯫ ꯐꯤꯐꯥ ꯋꯥꯔꯜ ꯀꯞ 2022ꯒꯤ ꯉꯁꯤ ꯁꯥꯟꯅꯈꯤꯕ ꯑꯍꯥꯟꯕ ꯄ꯭ꯔꯤ ꯀ꯭ꯋꯥꯔꯇꯔ ꯐꯥꯏꯅꯦꯜ ꯃꯦꯆꯇ ꯅꯦꯗꯔꯂꯦꯟꯁꯅ USAꯕꯨ ꯒꯣꯜ 3-1ꯗ ꯃꯥꯏꯊꯤꯕ ꯄꯤꯔꯝꯂꯒ ꯇꯣꯔꯅꯥꯃꯦꯟꯠ ꯑꯁꯤꯗ ꯀ꯭ꯋꯥꯔꯇꯔ ꯐꯥꯏꯅꯦꯜ ꯆꯪꯕ ꯉꯝꯕ ꯑꯍꯥꯟꯕ ꯇꯤꯝ ꯑꯣꯏꯈ꯭ꯔꯦ꯫ ꯗꯦꯟꯖꯦꯜ ꯗꯝꯐ꯭ꯔꯥꯏꯁꯀꯤ ꯁꯤꯡꯊꯥꯅꯤꯡꯉꯥꯏ ꯑꯣꯏꯔꯕ ꯑꯣꯜ ꯔꯥꯎꯟ ꯄꯔꯐꯣꯔꯃꯦꯟꯁꯀꯤ ꯃꯇꯦꯡꯅ ꯅꯦꯗꯔꯂꯦꯟꯁ ꯀ꯭ꯋꯥꯔꯇꯔ ꯐꯥꯏꯅꯦꯜ ꯆꯪꯕ ꯉꯝꯈꯤꯕꯅꯤ꯫ ꯃꯦꯆ ꯑꯁꯤ ꯁꯥꯟꯅꯕ ꯍꯧꯔꯛꯄꯗꯒꯤ ꯅꯦꯗꯔꯂꯦꯟꯁꯀꯤ ꯁꯥꯟꯅꯔꯣꯏꯁꯤꯡꯅ ꯑꯦꯇꯦꯛ ꯍꯦꯟꯅ ꯆꯠꯊꯗꯨꯅ USAꯒꯤ ꯃꯥꯏꯀꯩꯗ ꯉꯜꯂꯤꯉꯩꯗꯒꯤ ꯑꯀꯟꯕ ꯄ꯭ꯔꯦꯁꯔ ꯄꯤꯁꯤꯟꯗꯨꯅ ꯂꯥꯛꯈꯤ꯫ ꯁꯥꯟꯅꯕꯒꯤ 10ꯁꯨꯕ ꯃꯤꯅꯤꯠꯇ ꯅꯦꯗꯔꯂꯦꯟꯁꯀꯤ ꯁꯥꯟꯅꯔꯣꯏꯁꯤꯡꯅ ꯆꯠꯊꯔꯛꯄ ꯑꯦꯇꯦꯛ ꯑꯃꯗ ꯗꯦꯟꯖꯦꯜ ꯗꯝꯐ꯭ꯔꯥꯏꯁꯅ ꯁꯦꯝꯗꯣꯛꯄ ꯌꯥꯝꯅ ꯐꯖꯕ ꯈꯨꯗꯣꯡꯆꯥꯕ ꯑꯃꯗ ꯇꯤꯝꯃꯦꯠ ꯃꯦꯝꯐꯤꯁ ꯗꯤꯄꯦꯅ ꯃꯦꯆꯀꯤ ꯑꯍꯥꯟꯕ ꯒꯣꯜ ꯆꯟꯗꯨꯅ ꯃꯥꯡꯖꯤꯜ ꯊꯥꯕ ꯉꯝꯈꯤ꯫ ꯁꯥꯟꯅꯕꯒꯤ 24ꯁꯨꯕ ꯃꯤꯅꯤꯠꯇ USꯀꯤ ꯋꯦꯁꯇꯟ ꯃꯦꯀꯀꯤꯅꯤꯅ ꯌꯦꯠꯊꯪꯕ ꯃꯥꯏꯀꯩꯗꯒꯤ ꯄꯤꯔꯛꯄ ꯀ꯭ꯔꯣꯁ ꯑꯃ ꯅꯦꯗꯔꯂꯦꯟꯁꯀꯤ ꯗꯤꯐꯦꯟꯗꯔꯁꯤꯡꯅ ꯕ꯭ꯂꯣꯛ ꯇꯧꯈꯤꯕꯗꯒꯤ ꯒꯣꯜ ꯑꯣꯟꯊꯣꯛꯄꯒꯤ ꯈꯨꯗꯣꯡꯆꯥꯕ ꯐꯪꯕ ꯉꯝꯈꯤꯗꯦ꯫ ꯃꯈꯥ ꯇꯥꯅ ꯁꯥꯟꯅꯔꯛꯄꯗ ꯒꯣꯜ ꯃꯥꯡꯖꯤꯟ ꯊꯥꯔꯤꯕ ꯅꯦꯗꯔꯂꯦꯟꯁꯅ ꯑꯦꯇꯦꯛ ꯍꯦꯟꯅ ꯆꯠꯊꯗꯨꯅ ꯂꯥꯛꯈ꯭ꯔꯕꯁꯨ USAꯒꯤ ꯗꯤꯐꯦꯟꯗꯔꯁꯤꯡꯅ ꯅꯤꯡꯊꯤꯅ ꯃꯥꯌꯣꯛꯅꯕ ꯉꯝꯈꯤꯕꯗꯒꯤ ꯑꯍꯦꯟꯕ ꯒꯣꯜ ꯆꯟꯁꯤꯟꯅꯅꯕꯒꯤ ꯈꯨꯗꯣꯡꯆꯥꯕ ꯐꯪꯈꯤꯗꯦ꯫ ꯃꯦꯆꯀꯤ 34ꯁꯨꯕ ꯃꯤꯅꯤꯠꯇ USAꯒꯤ ꯁꯥꯟꯅꯔꯣꯏꯁꯤꯡꯅ ꯆꯠꯊꯔꯛꯄ ꯑꯦꯇꯦꯛ ꯑꯃꯗ ꯇꯤꯝ ꯑꯁꯤꯒꯤ ꯅꯥꯀꯜ ꯑꯃꯔꯣꯝꯗ ꯆꯍꯤ 9 ꯁꯨꯔꯛꯄꯗ ꯀꯤꯗꯅꯤ ꯑꯃ ꯐꯦꯜ ꯑꯣꯏꯔꯨꯕꯗꯒꯤ ꯂꯥꯌꯦꯡꯕ ꯇꯧꯈꯤꯕꯗꯒꯤ ꯏꯀ꯭ꯋꯦꯂꯥꯏꯖꯔ ꯑꯣꯏꯍꯟꯈꯤꯗꯦ꯫ ꯃꯇꯝ ꯀꯨꯏꯅ ꯇꯤꯝ ꯑꯅꯤꯒꯤ ꯃꯥꯏꯀꯩꯗꯒꯤ ꯑꯍꯦꯟꯕ ꯒꯣꯜ ꯆꯟꯅꯗꯅ ꯂꯥꯛꯈ꯭ꯔꯕ ꯃꯇꯨꯡ, ꯑꯍꯥꯟꯕ ꯍꯥꯐꯀꯤ ꯑꯄꯤꯕ ꯃꯇꯝ ꯂꯣꯏꯁꯤꯟꯈ꯭ꯔꯕ ꯃꯇꯨꯡ ꯏꯟꯖꯨꯔꯤ ꯇꯥꯏꯝꯒꯤ ꯑꯍꯥꯟꯕ ꯑꯍꯥꯞꯄ ꯃꯤꯅꯤꯠꯇ ꯒꯣꯜ ꯃꯥꯡꯖꯤꯟ ꯊꯥꯔꯤꯕ ꯅꯦꯗꯔꯂꯦꯟꯁꯀꯤ ꯁꯥꯟꯅꯔꯣꯏꯁꯤꯡꯅ ꯆꯠꯊꯔꯛꯄ ꯑꯦꯇꯦꯛ ꯑꯃꯗ ꯗꯦꯟꯖꯦꯜ ꯗꯣꯝꯐ꯭ꯔꯥꯏꯁꯅ ꯄꯤꯔꯛꯄ ꯄꯥꯁ ꯑꯃꯗ ꯗꯦꯂꯦ ꯕ꯭ꯂꯥꯏꯟꯗꯅ ꯒꯣꯜ ꯑꯃ ꯆꯟꯗꯨꯅ 2-0ꯗ ꯃꯥꯡꯖꯤꯜ ꯊꯥꯔꯛꯈꯤ꯫ ꯃꯈꯥ ꯇꯥꯔꯛꯄ ꯑꯇꯣꯞꯄ ꯄꯥꯎꯗ, ꯃꯨꯝꯕꯥꯏꯗ ꯅꯨꯄꯤ ꯑꯃꯅ ꯁ꯭ꯂꯣ ꯄꯣꯏꯖꯅꯤꯡ ꯇꯧꯗꯨꯅ ꯃꯄꯨꯔꯣꯏꯕ ꯍꯥꯠꯈ꯭ꯔꯦ꯫ ꯅꯨꯄꯤ ꯑꯃ ꯑꯃꯁꯨꯡ ꯃꯍꯥꯛꯀꯤ ꯑꯔꯣꯟꯕ ꯅꯨꯄꯥ ꯑꯃꯒꯅ ꯁ꯭ꯂꯣ ꯄꯣꯏꯖꯅꯤꯡ ꯇꯧꯗꯨꯅ ꯅꯨꯄꯤ ꯑꯗꯨꯒꯤ ꯃꯄꯨꯔꯣꯏꯕ ꯑꯗꯨ ꯍꯥꯠꯈ꯭ꯔꯦ ꯑꯃꯁꯨꯡ ꯃꯗꯨꯒꯤꯗꯃꯛ ꯑꯅꯤ ꯑꯗꯨ ꯐꯥꯔꯦ ꯍꯥꯏꯅ ꯄꯨꯂꯤꯁꯅ ꯉꯔꯥꯡ ꯐꯣꯡꯗꯣꯛꯈ꯭ꯔꯦ꯫ ꯃꯍꯥꯛꯀꯤ ꯃꯄꯨꯔꯣꯏꯕ ꯀꯃꯜ ꯈꯥꯟ ꯁꯥꯍꯕꯨ ꯍꯥꯠꯄꯒꯤꯗꯃꯛ ꯀꯕꯤꯇꯥ ꯀꯧꯕꯤ ꯅꯨꯄꯤ ꯑꯗꯨ ꯑꯃꯁꯨꯡ ꯃꯍꯥꯛꯀꯤ ꯑꯔꯣꯟꯕ ꯅꯨꯄꯥ ꯍꯤꯇꯦꯁ ꯖꯦꯟ ꯃꯨꯝꯕꯥꯏ ꯀ꯭ꯔꯥꯏꯝ ꯕ꯭ꯔꯥꯟꯆꯅ ꯐꯥꯔꯦ꯫ ꯅꯨꯄꯤ ꯑꯗꯨꯅ ꯃꯥꯒꯤ ꯃꯄꯨꯔꯣꯏꯕꯒꯤ ꯆꯤꯟꯖꯥꯛꯇ ꯑꯥꯔꯁꯦꯅꯤꯛ ꯑꯃꯁꯨꯡ ꯊꯥꯂꯤꯌꯝ ꯍꯥꯞꯆꯤꯟꯈꯤ꯫ ꯃꯄꯨꯔꯣꯏꯕ ꯑꯗꯨ ꯁ꯭ꯂꯣ ꯄꯣꯏꯖꯅꯤꯡꯒꯤ ꯃꯔꯝꯗꯒꯤ ꯁꯦꯞꯇꯦꯝꯕꯔ 3ꯗ ꯍꯣꯁꯄꯤꯇꯥꯂꯥꯏꯖ ꯇꯧꯈꯤ ꯑꯃꯁꯨꯡ ꯀꯣꯟꯅ ꯅꯨꯃꯤꯠ 17ꯅꯤꯒꯤ ꯃꯇꯨꯡꯗ ꯁꯤꯈꯤ꯫ ꯃꯨꯝꯕꯥꯏ ꯀ꯭ꯔꯥꯏꯝ ꯕ꯭ꯔꯥꯟꯆꯅ IPCꯒꯤ ꯁꯦꯛꯁꯟ 302, 328 ꯑꯃꯁꯨꯡ 120 ꯀ꯭ꯂꯣꯖ Bꯒꯤ ꯃꯈꯥꯗ ꯃꯤꯑꯣꯏ ꯑꯅꯤ ꯑꯗꯨꯒꯤ ꯃꯊꯛꯇ ꯀꯦꯁ ꯑꯃ ꯂꯧꯈꯠꯈ꯭ꯔꯦ ꯑꯃꯁꯨꯡ ꯑꯅꯤꯃꯛ ꯑꯗꯨ ꯐꯥꯈ꯭ꯔꯦ꯫ ꯄꯨꯂꯤꯁꯅ ꯃꯤꯑꯣꯏꯁꯤꯡ ꯑꯗꯨꯕꯨ ꯀꯣꯔꯠꯇ ꯄꯨꯊꯣꯛꯈ꯭ꯔꯦ ꯑꯃꯁꯨꯡ ꯀꯣꯟꯅ ꯃꯈꯣꯏꯕꯨ ꯗꯤꯁꯦꯝꯕꯔ 8 ꯐꯥꯎꯕ ꯄꯨꯂꯤꯁ ꯀꯁꯇꯗꯤꯗ ꯊꯥꯔꯛꯈ꯭ꯔꯦ꯫ ꯁꯦꯞꯇꯦꯝꯕꯔ 3, 2022ꯗ ꯀꯃꯜ ꯈꯥꯟ ꯁꯥꯍ ꯂꯥꯌꯦꯡꯅꯅꯕꯒꯤꯗꯃꯛ ꯕꯣꯝꯕꯦ ꯍꯣꯁꯄꯤꯇꯥꯜꯗ ꯃꯤꯡ ꯆꯟꯈꯤ ꯑꯃꯁꯨꯡ ꯃꯗꯨꯗ ꯁꯦꯞꯇꯦꯝꯕꯔ 19 ꯐꯥꯎꯕ ꯃꯍꯥꯛ ꯁꯤꯗ꯭ꯔꯤ ꯐꯥꯎꯕ ꯂꯩꯈꯤ꯫ ꯂꯥꯌꯦꯡ ꯆꯠꯊꯔꯛꯄꯗ ꯆꯞ ꯃꯥꯟꯅꯕ ꯗꯣꯛꯇꯔꯁꯤꯡꯒꯤ ꯇꯤꯝ ꯑꯗꯨꯅ ꯀꯃꯜ ꯈꯥꯟꯒꯤ ꯏꯒꯤ ꯍꯦꯚꯤ ꯃꯦꯇꯜ ꯇꯦꯁ ꯆꯠꯊꯈꯤ ꯑꯃꯁꯨꯡ ꯇꯦꯁ ꯑꯗꯨꯒꯤ ꯔꯤꯄꯣꯔꯠ ꯑꯗꯨꯅ ꯗꯣꯛꯇꯔꯁꯤꯡꯒꯤ ꯆꯤꯡꯅꯕ ꯑꯗꯨ ꯑꯃꯨꯛꯀ ꯍꯦꯟꯒꯠꯍꯟꯈꯤ꯫ ꯍꯛꯆꯥꯡ ꯑꯗꯨꯒꯤ ꯃꯅꯨꯡꯗ ꯐꯪꯂꯤꯕ ꯑꯥꯔꯁꯦꯅꯤꯛ ꯑꯃꯁꯨꯡ ꯊꯥꯂꯤꯌꯝꯒꯤ ꯆꯥꯡ ꯑꯗꯨ ꯃꯤꯑꯣꯏꯕ ꯑꯃꯒꯤꯗꯃꯛ ꯌꯥꯎꯐꯝ ꯊꯣꯛꯇꯕ ꯆꯥꯡꯅꯤ꯫ ꯗꯣꯛꯇꯔꯁꯤꯡ ꯑꯗꯨꯅ ꯑꯖꯥꯗ ꯃꯩꯗꯥꯟ ꯄꯨꯂꯤꯁ ꯁ꯭ꯇꯦꯁꯟꯗ ꯄꯥꯎ ꯈꯪꯍꯟꯈꯤ ꯑꯃꯁꯨꯡ ꯑꯖꯥꯗ ꯃꯩꯗꯥꯟ ꯄꯨꯂꯤꯁꯅ ꯀꯦꯁ ꯑꯃ ꯔꯦꯖꯤꯁꯇꯔ ꯇꯧꯈꯤ ꯑꯃꯁꯨꯡ ꯃꯈꯥ ꯇꯥꯅ ꯏꯟꯚꯦꯁꯇꯤꯒꯦꯁꯟꯒꯤꯗꯃꯛ ꯀꯦꯁ ꯑꯗꯨ ꯁꯥꯟꯇ꯭ꯔꯥꯒꯨꯆ ꯄꯨꯂꯤꯁ ꯁ꯭ꯇꯦꯁꯟꯗ ꯁꯤꯟꯅꯈꯤ꯫ ꯀꯦꯁ ꯑꯗꯨꯒꯤ ꯏꯟꯚꯦꯁꯇꯤꯒꯦꯁꯟ ꯑꯗꯨ ꯁꯥꯟꯇ꯭ꯔꯥꯒꯨꯆ ꯄꯨꯂꯤꯁ ꯁ꯭ꯇꯦꯁꯟꯒꯤ ꯃꯍꯨꯠꯇ ꯀ꯭ꯔꯥꯏꯝ ꯕ꯭ꯔꯥꯟꯆ ꯌꯨꯅꯤꯠ 9ꯗ ꯑꯃꯨꯛꯀ ꯁꯤꯟꯅꯈꯤ꯫ ꯀ꯭ꯔꯥꯏꯝ ꯕ꯭ꯔꯥꯟꯆ ꯑꯗꯨꯅ ꯏꯟꯚꯦꯁꯇꯤꯒꯦꯁꯟ ꯑꯗꯨ ꯆꯠꯊꯕ ꯍꯧꯈꯤ ꯑꯃꯁꯨꯡ ꯅꯨꯄꯥ ꯑꯗꯨꯒꯤ ꯂꯣꯏꯅꯕꯤ ꯅꯨꯄꯤ ꯑꯗꯨ ꯌꯥꯎꯅ ꯏꯃꯨꯡꯒꯤ ꯃꯤꯑꯣꯏꯁꯤꯡꯒꯤ ꯖꯕꯥꯟ ꯌꯥꯎꯅ ꯃꯦꯗꯤꯀꯦꯜ ꯔꯤꯄꯣꯔꯠ ꯄꯨꯝꯅꯃꯛ ꯂꯧꯈꯤ, ꯂꯣꯏꯅꯅ ꯀꯃꯜ ꯈꯥꯟꯒꯤ ꯗꯥꯏꯠꯀ ꯃꯔꯤ ꯂꯩꯅꯕ ꯏ-ꯄꯥꯎ ꯈꯣꯝꯖꯤꯟꯈꯤ꯫ ꯅꯨꯄꯤ ꯑꯗꯨꯒꯤ ꯑꯔꯣꯟꯕ ꯅꯨꯄꯥ ꯍꯤꯇꯦꯁ ꯖꯦꯟꯒ ꯊꯧꯔꯥꯡ ꯇꯧꯗꯨꯅ ꯃꯥꯒꯤ ꯃꯄꯨꯔꯣꯏꯕ ꯑꯗꯨ ꯂꯧꯊꯣꯛꯅꯕ ꯑꯃ ꯆꯠꯊꯈꯤ꯫ ꯀꯃꯜ ꯈꯥꯟ ꯍꯥꯏꯔꯤꯕ ꯅꯨꯄꯥ ꯑꯗꯨꯒꯤ ꯆꯥꯅꯕ ꯆꯤꯟꯖꯥꯛ ꯑꯃꯁꯨꯡ ꯊꯛꯅꯕꯁꯤꯡꯗ ꯌꯥꯝꯅ ꯁꯤꯡꯅ ꯑꯃꯁꯨꯡ ꯃꯇꯝ ꯁꯥꯡꯅ ꯑꯥꯔꯁꯦꯅꯤꯛ ꯑꯃꯁꯨꯡ ꯏꯊꯥꯂꯤꯌꯟ ꯌꯥꯟꯁꯤꯟꯈꯤ꯫ ꯍꯥꯏꯔꯤꯕ ꯃꯦꯇꯦꯜꯁꯤꯡ ꯑꯁꯤ ꯍꯛꯆꯥꯡ ꯑꯗꯨꯒꯤ ꯃꯅꯨꯡꯗ ꯏꯗ ꯍꯥꯟꯅꯅ ꯌꯥꯎꯋꯦ, ꯑꯗꯨꯕꯨ ꯃꯁꯤ ꯆꯨꯝꯅꯒꯤ ꯌꯥꯎꯐꯝ ꯊꯣꯛꯄ ꯆꯥꯡꯗꯒꯤ ꯍꯦꯜꯂꯤ꯫ ꯃꯁꯤꯅ ꯄꯣꯏꯖꯟ ꯑꯃ ꯑꯣꯏꯅ ꯊꯕꯛ ꯇꯧꯏ ꯑꯃꯁꯨꯡ ꯀꯃꯜ ꯈꯥꯟꯗ ꯊꯣꯛꯈꯤꯕ ꯊꯧꯗꯣꯛ ꯑꯗꯨ ꯃꯁꯤꯅꯤ꯫ ꯃꯍꯥꯛꯀꯤ ꯆꯤꯟꯖꯥꯛ ꯑꯃꯁꯨꯡ ꯊꯛꯅꯕꯗ ꯌꯥꯎꯈꯤꯕ ꯁ꯭ꯂꯣ ꯄꯣꯏꯖꯟ ꯑꯗꯨꯅ ꯃꯔꯝ ꯑꯣꯏꯗꯨꯅ ꯃꯍꯥꯛꯀꯤ ꯍꯛꯆꯥꯡꯒꯤ ꯐꯤꯕꯝ ꯃꯊꯪ ꯃꯊꯪ ꯁꯣꯛꯆꯤꯜꯂꯛꯈꯤ꯫ ꯃꯍꯥꯛꯄꯨ ꯁꯦꯞꯇꯦꯝꯕꯔ 3ꯗ ꯕꯣꯝꯕꯦ ꯍꯣꯁꯄꯤꯇꯥꯜꯗ ꯄꯨꯈꯠꯈꯤ꯫ ꯁꯦꯞꯇꯦꯝꯕꯔ 19 ꯐꯥꯎꯕ ꯂꯥꯌꯦꯡꯈꯤ, ꯑꯗꯨꯕꯨ ꯃꯍꯥꯛ ꯀꯟꯕ ꯉꯝꯈꯤꯗ꯭ꯔꯦ꯫ ꯃꯈꯥ ꯇꯥꯕ ꯏꯟꯚꯦꯁꯇꯤꯒꯦꯁꯟ ꯆꯠꯊꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫